ꯍꯥꯏ ꯃꯌꯥꯝ, ꯍꯧꯖꯤꯛ ꯁꯟꯗꯥꯅꯤ, ꯎꯆꯦꯛ ꯋꯥꯌꯥꯅ ꯆꯤꯔꯤ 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 ꯃꯈꯣꯟꯒꯁꯦ ꯐꯖꯈꯤꯕ ꯂꯣꯏꯔꯦ꯫ ꯑꯗꯨ ꯃꯌꯥꯝ, ꯍꯌꯦꯡꯗꯤ ꯌꯨꯝ ꯆꯠꯇꯣꯏꯅꯤ꯫ ꯑꯩꯈꯣꯏ ꯃꯄꯥꯒꯤ ꯁꯨꯇꯤ ꯑꯣꯏꯔꯦꯕ, ꯑꯉꯥꯡꯒꯤꯁꯨ ꯁꯝꯃꯔ ꯚꯦꯀꯦꯁꯟ ꯄꯤꯔꯕꯅꯤꯅ, ꯑꯗꯩꯗꯤ ꯏꯅꯦꯝꯕꯣꯛꯁꯨ ꯃꯁꯥ ꯉꯝꯗꯦ, ꯑꯗꯨꯅ ꯈꯔꯅꯤꯒꯤ ꯌꯨꯝꯗ ꯆꯠꯂꯨꯒꯦ ꯇꯧꯕ꯫ ꯑꯗꯣ ꯑꯩꯒꯤ ꯍꯧꯖꯤꯛ ꯌꯥꯝꯅ ꯄꯤꯛꯆꯔꯕ ꯑꯩꯒꯤ ꯒꯥꯔꯗꯦꯟꯁꯦ, ꯑꯁꯦ ꯀꯪꯕ꯭ꯔꯥ ꯀꯩꯅꯣ ꯈꯪꯗꯦ꯫ ꯅꯨꯡꯁꯥꯅ ꯍꯟꯗꯛ ꯈꯔꯅꯤꯁꯤꯅ, ꯉꯔꯥꯡꯒ ꯉꯁꯤꯒꯁꯤꯅ ꯁꯥꯈꯤꯕꯁꯤꯅ, ꯁꯥꯈꯤꯕꯁꯤꯅ, ꯑꯗꯨ ꯏꯁꯤꯡ ꯋꯥꯠꯂꯗꯤ ꯀꯪꯈꯤꯕ꯭ꯔꯥ ꯀꯩꯅꯣ ꯈꯪꯗꯦ꯫ ꯌꯦꯡꯉꯨ, ꯁꯤꯒꯁꯦ ꯑꯌꯨꯛꯇ ꯍꯥꯞꯄꯝꯃꯤꯕ ꯏꯁꯤꯡꯁꯦ ꯍꯧꯖꯤꯛ ꯈꯔ ꯈꯔ ꯀꯪ ꯂꯩꯔꯝꯃꯤꯁꯤꯕꯨ ꯌꯦꯡꯉꯨꯅꯦ꯫ ꯑꯁꯦ ꯀꯪꯉꯝꯕ꯭ꯔꯥ ꯀꯩꯅꯣ ꯈꯪꯗꯦ꯫ ꯑꯗꯣ ꯏꯁꯤꯡ ꯆꯥꯏꯒꯦ ꯍꯥꯏꯅ ꯃꯊꯛ ꯀꯥꯈꯠꯂꯛꯏꯅꯦꯕ꯫ ꯑꯗꯣ ꯁꯤ ꯌꯦꯡꯉꯨꯅꯦ, ꯑꯩꯅ ꯑꯩꯈꯣꯏ ꯆꯠꯇꯣꯏꯁꯦ ꯍꯞꯇꯥꯃꯨꯛꯇꯤ ꯑꯣꯏꯅꯤ, ꯇꯔꯦꯠ ꯅꯤꯄꯥꯜ, ꯅꯤꯄꯥꯜ ꯃꯥꯄꯜꯅꯤꯃꯨꯛꯇꯤ ꯑꯣꯏꯅꯤ꯫ ꯁꯤꯗ ꯂꯣꯏ ꯀꯪꯉꯝꯕ꯭ꯔꯥ ꯀꯩꯅꯣ ꯈꯪꯗꯦ꯫ ꯁꯤꯅ ꯖꯦꯅꯝ ꯑꯄꯥꯛꯄꯤꯗꯣ ꯈꯔ ꯈꯔ ꯌꯥꯝꯅ ꯍꯥꯞꯄꯝꯗꯗꯤ ꯂꯣꯏꯔꯦ꯫ ꯍꯌꯦꯡ ꯍꯜꯂꯛꯄꯗ ꯁꯣꯏꯗꯅ ꯀꯪꯉꯝꯃꯅꯤ, ꯅꯨꯡꯁꯥꯅ ꯁꯥꯕꯅꯦ꯫ ꯑꯗꯩ ꯃꯤꯁꯨ ꯀꯅꯥꯝ ꯂꯩꯇꯦ, ꯑꯃꯁꯨ ꯄꯣꯁꯇꯤꯡ ꯆꯠꯈꯤꯗꯣꯔꯦ, ꯍꯌꯦꯡ ꯗꯦꯠ ꯀꯌꯥꯗꯅꯣ ꯆꯠꯈꯤꯗꯣꯔꯦ꯫ ꯑꯗꯨ ꯑꯃꯅ ꯃꯌꯨꯝꯗ ꯆꯠꯈꯤ꯫ ꯀꯪ ꯂꯣꯏꯔꯝꯃꯅꯤ ꯑꯩꯒꯤ ꯏꯁꯤꯡꯁꯦ꯫ ꯖꯦꯟꯗꯦꯝꯒꯁꯦ ꯑꯃꯨꯛ ꯂꯣꯏ ꯀꯪꯉꯦ꯫ ꯑꯗꯨꯒ ꯑꯩꯗꯤ ꯁꯤꯒꯗꯁꯨ ꯈꯔ ꯑꯩꯒꯤ ꯊꯪꯅꯕꯁꯤꯅ ꯁꯤꯗ ꯊꯥꯔꯤꯅꯦ ꯍꯥꯏꯅꯅꯦ, ꯃꯥꯒꯤꯁꯨ ꯑꯋꯥ ꯐꯗꯤꯒꯣꯝꯒ ꯑꯗꯩꯗꯤ ꯄꯨꯗꯤꯅꯥꯒ ꯊꯥꯔꯝꯃꯤ꯫ ꯑꯃꯨꯛ ꯀꯪꯈ꯭ꯔꯦ ꯃꯥꯏꯁꯦ, ꯅꯨꯡꯁꯥ ꯀꯟꯃꯟꯗꯅꯅꯦ꯫ ꯑꯩꯉꯣꯟꯗ ꯏꯁꯤꯡ ꯆꯥꯏꯌꯨ ꯍꯥꯏꯔꯝꯃꯦ, ꯑꯩꯐꯧ ꯆꯠꯇꯣꯔꯦꯕ ꯁꯤꯕꯨ꯫ ꯀꯅꯥꯝ ꯆꯥꯏꯅꯤꯡꯉꯥꯏꯗꯤ ꯁꯣꯏꯗꯅ ꯀꯪꯈ꯭ꯔꯅꯤ ꯁꯤꯁꯤꯡꯁꯦ ꯂꯣꯏ꯫ ꯑꯩ ꯂꯥꯛꯄꯗ ꯀꯪꯉꯝꯃꯅꯤ꯫ ꯀꯔꯤꯅꯣ ꯁꯤ ꯈꯪꯗꯦ, ꯇꯣꯃꯦꯇꯣ ꯑꯣꯏ ꯃꯥꯜꯂꯦ꯫ ꯃꯝꯕꯨ ꯃꯝꯃꯤ, ꯀꯩꯒꯤꯅꯣ ꯁꯤꯕꯣ? ꯃꯥꯗꯤ ꯀꯗꯥꯏꯗꯅꯣ ꯊꯝꯃꯝꯃꯦ? ꯑꯩꯈꯣꯏꯒꯤ ꯗ꯭ꯔꯝꯁꯦ ꯁꯤꯗ ꯂꯩꯔꯦ꯫ ꯊꯝꯐꯝ ꯂꯩꯇ꯭ꯔꯕꯅꯤꯅ ꯃꯊꯛꯇ ꯊꯝꯃꯦ꯫ ꯑꯁꯤ ꯃꯈꯥꯁꯤꯗ, ꯑꯁꯤꯗ ꯅꯨꯄꯤꯗꯨꯅ ꯊꯝꯃꯝꯃꯤꯌꯦ꯫ ꯃꯥꯒꯤꯁꯤ ꯖꯥꯏꯅꯥꯁꯤꯗꯤ ꯐꯖꯔꯦ꯫ ꯉꯥꯅꯝ ꯆꯥꯕ ꯍꯥꯎꯔꯅꯤ꯫ ꯑꯗꯣ ꯈꯤꯇꯪ ꯑꯃꯈꯛꯀ ꯄꯨꯈꯠꯂꯛꯈꯤ꯫ ꯕꯥꯜꯇꯤꯟ ꯑꯃꯅ ꯈꯔ ꯑꯣꯛꯐꯥꯠꯇꯦꯕ ꯁ꯭ꯋꯥꯏꯒꯤꯁꯦ꯫ ꯈꯤꯇꯪ ꯌꯥꯝ ꯅꯝ ꯅꯝꯅ ꯍꯥꯞꯇ꯭ꯔꯗꯤ ꯅꯨꯡꯁꯥ ꯁꯥꯕꯅꯤꯅ꯫ ꯀꯥꯏ ꯆꯠꯂꯨꯏꯅꯣ ꯅꯪ? वो दुकान वाला। हाँ? गाउन वाला दुकान। दुकान वाला। सब, सब बोला। ꯐꯨꯔꯣ꯫ ꯑꯗꯨ ꯀꯩꯒꯤ ꯄꯨꯔꯛꯏꯅꯣꯗꯣ? ꯁꯤꯡꯒ꯭ꯔꯥ ꯂꯩꯃꯗꯁꯨ ꯀꯩꯒꯤꯅꯣ ꯁꯤ ꯄꯨꯔꯛꯏꯁꯦ? ग्रीन वाला, ग्रीन वाला, ग्रीन वाला छोड़ो ने। ꯃꯣꯏ ꯍꯧꯖꯤꯛ ꯑꯩꯁꯨ ꯃꯊꯛꯇ ꯏꯁꯤꯡ ꯆꯥꯏꯁꯜꯂꯝꯃꯦ, ꯍꯌꯦꯡ ꯆꯠꯇꯣꯏꯅꯤꯅ꯫ ꯑꯗꯣ ꯁꯣꯅꯨꯒꯤꯁꯨ ꯇ꯭ꯌꯨꯁꯟꯁꯨ ꯁꯨꯇꯤ ꯄꯤꯔꯛꯏꯑꯕ꯫ ꯑꯗꯣ ꯁꯨꯇꯤ ꯄꯤꯔꯛꯄꯒꯗꯤ ꯌꯨꯝꯗ ꯆꯠꯂꯨꯔꯁꯤ, ꯏꯅꯦꯝꯕꯣꯛꯁꯨ ꯀꯟꯅ ꯃꯁꯥ ꯉꯝꯗꯕ꯫ ꯑꯗꯨꯒꯩꯗꯤ ꯌꯨꯝꯁꯨ ꯈꯔ ꯂꯣꯏꯁꯤꯜꯂꯤꯑꯕꯅꯦ, ꯑꯗꯨꯅ ꯑꯩꯈꯣꯏ ꯁꯨꯇꯤ ꯆꯠꯂꯨꯔꯁꯤ ꯍꯥꯏꯅ ꯂꯥꯡꯉꯦ꯫ ꯁꯨꯇꯤ ꯆꯠꯂꯨꯔꯁꯤ ꯍꯥꯏꯅ ꯑꯩꯈꯣꯏ ꯈꯟꯅꯕꯗꯒꯤ ꯍꯧꯖꯤꯛ ꯄꯦꯀꯤꯡ ꯍꯧꯗꯣꯔꯕꯅꯤ꯫ ꯑꯗꯣ ꯉꯁꯤꯁꯦ ꯑꯩꯈꯣꯏ ꯏꯅꯥꯎꯅꯨꯄꯥ ꯑꯃ, ꯏꯅꯥꯎꯅꯨꯄꯥ ꯅꯠꯇꯦꯗ, ꯑꯩꯈꯣꯏ ꯏꯆꯦꯒꯤꯅꯦ, ꯑꯩꯈꯣꯏ ꯏꯄꯥꯝꯂꯣꯝꯒꯤ ꯏꯆꯦ ꯑꯃꯒꯤ ꯃꯆꯥꯅꯤꯄꯥ ꯑꯃ ꯂꯥꯛꯑꯝꯃꯦꯕꯀꯣ꯫ ꯁꯤꯗ ꯃꯥ ꯑꯁꯥꯝ ꯔꯥꯏꯐꯜꯒꯤ ꯀꯩꯅꯣ ꯃꯥꯒꯤꯗꯣ, ꯏꯟꯇꯔꯚ꯭ꯌꯨ, ꯃꯦꯗꯤꯀꯦꯜ ꯇꯧꯕꯒꯤꯅꯦ꯫ ꯇꯧꯕꯕꯨꯗꯤ ꯅꯠꯇꯦꯗ, ꯍꯌꯦꯡ 24ꯁꯦ ꯇꯧꯗꯣꯏꯕ꯫ ꯑꯗꯣ ꯃꯥ ꯃꯐꯝꯗꯣ ꯁꯨꯝ ꯑꯩꯈꯣꯏ ꯃꯄꯥꯅ ꯌꯦꯡꯍꯟꯕꯅꯦ꯫ ꯑꯗꯣ ꯁꯥꯕꯅꯤꯅ ꯁꯤ ꯔꯨꯝꯁꯤꯅ ꯈꯔ ꯏꯪꯕꯅꯤꯅ ꯁꯤꯗ ꯍꯤꯞꯄꯝꯕꯒꯤ ꯂꯣꯏꯅ ꯊꯥꯡꯒꯠꯇꯅ ꯂꯩꯔꯦ ꯄꯣꯠ ꯆꯩꯁꯤꯡꯁꯦ꯫ ꯑꯁ, ꯈꯨꯠꯁꯥ ꯑꯃꯅꯤ꯫ ꯁꯤ ꯔꯨꯝꯁꯤꯅ ꯈꯔ ꯐꯩ, ꯑꯗꯨꯒ ꯃꯅꯨꯡꯒꯤ ꯔꯨꯝꯁꯤꯅ ꯈꯔ ꯁꯥꯕ ꯍꯦꯜꯂꯦꯕ꯫ ꯑꯗꯣ ꯁꯥꯕꯅ ꯂꯣꯏꯔꯦꯍꯦ꯫ ꯁꯥꯊꯤꯅ ꯁꯥꯏ꯫ ꯀꯩ ꯆꯥꯏꯅꯣ, ꯄꯔꯨ? ꯂꯦꯁ꯫ ꯅꯪ ꯁꯃꯣꯁꯥ ꯆꯥꯔꯣꯏꯗ꯭ꯔꯣ? कौन सा? ꯑꯗꯨꯅ ꯁꯃꯣꯁꯥ कौन सा ꯍꯥꯏ꯫ ꯁꯦ ꯁꯃꯣꯁꯥꯁꯦ ꯑꯩꯈꯣꯏ ꯃꯄꯥꯅꯅꯦ, ꯑꯩꯅ ꯀꯩꯅꯣ ꯇꯧꯕ, ꯁꯤ ꯉꯁꯥꯏ ꯄꯨꯔꯛꯏꯅꯦꯕ꯫ ꯉꯁꯥꯏ ꯑꯩꯈꯣꯏꯒꯤꯗꯤ ꯏꯆꯥꯅꯤꯄꯥ ꯍꯥꯏꯇꯥꯔꯦ, ꯑꯗꯣ ꯏꯆꯦꯒꯤ ꯃꯆꯥꯅꯤꯅ ꯏꯆꯥꯅꯤꯄꯥ ꯍꯥꯏꯇꯥꯔꯦꯅꯦ꯫ ꯑꯗꯣ ꯑꯩꯈꯣꯏ ꯃꯄꯥꯅ ꯁꯤ ꯁꯃꯣꯁꯥꯁꯦ ꯆꯥꯒꯗ꯭ꯔꯥ ꯍꯥꯏꯅ ꯄꯨꯔꯛꯄꯅꯦꯕ꯫ ꯑꯗꯨꯒ ꯑꯩꯅ ꯁꯣꯝꯗ ꯄꯨꯔꯤ ꯈꯔꯒ, ꯑꯗꯨꯒꯩꯗꯤ ꯄꯨꯔꯤꯒ ꯍꯜꯋꯥꯒ ꯇꯧꯗꯅ ꯌꯨꯝꯗ ꯅꯣꯝꯃꯦ꯫ ꯑꯗꯨꯒ ꯃꯄꯥꯅ ꯑꯃꯨꯛ ꯁꯃꯣꯁꯥ ꯄꯨꯔꯛꯑꯦ꯫ ꯑꯗꯣ ꯁꯃꯣꯁꯥꯁꯦ ꯑꯩꯅ ꯁꯨꯝ ꯆꯥꯈꯤꯗꯔꯦꯕꯅꯦ꯫ ꯑꯗꯨꯝ ꯁꯦ ꯄꯨꯔꯤꯒꯁꯦ ꯑꯇꯥ ꯑꯇꯣꯞꯄ ꯑꯩꯁꯨ ꯐꯅ ꯌꯥꯝꯅ ꯇꯣꯠꯁꯟꯅ ꯊꯝꯃꯨꯔꯦ, ꯑꯗꯨ ꯐꯅ ꯌꯥꯝꯅ ꯂꯦꯝꯃꯦ꯫ ꯑꯗꯨꯒꯩꯗꯤ ꯁꯤꯒꯤ ꯀꯩꯅꯣꯁꯤꯒ, ꯍꯜꯋꯥꯁꯤꯒ ꯂꯩꯍꯧꯔꯦ꯫ ꯑꯗꯣ ꯁꯤ ꯍꯧꯖꯤꯛꯁꯦ ꯁꯥꯍꯜꯂ ꯆꯥꯊꯣꯛꯄ ꯍꯥꯏꯅꯤ꯫ ꯁꯤꯗꯤ ꯄꯤꯖꯈꯤꯗꯔꯦ꯫ ꯑꯁ, ꯁꯥꯅꯕ ꯁꯥꯔꯤꯕ ꯀꯔꯤꯅꯣ ꯇꯧꯔꯤꯁꯤꯕꯨ? ꯁꯤ ꯀꯜꯀꯇꯥ ꯂꯥꯛꯄꯗ, ꯒꯨꯍꯥꯇꯤ ꯂꯥꯛꯄꯗꯒꯤ ꯁꯤꯡꯒ꯭ꯔꯥꯒ ꯆꯥꯗ꯭ꯔꯤ꯫ ꯁꯤꯡꯒ꯭ꯔꯥ ꯃꯁꯛꯁꯦ ꯌꯦꯡꯉꯨ꯫ ꯉꯁꯥꯏꯗꯤ ꯌꯥꯝꯅ ꯁꯥꯅꯗꯤ ꯄꯨꯔꯛꯈꯤꯕꯅꯤ, ꯑꯗꯣ ꯄꯨꯔꯤꯒ ꯀꯩꯅꯣꯒ ꯍꯜꯋꯥꯒ ꯆꯥꯕꯗꯨꯗꯤ ꯑꯁꯤꯁꯦ ꯆꯥꯍꯧꯗ꯭ꯔꯕ꯫ ꯑꯁ, ꯁꯥꯕꯅ ꯂꯣꯏꯕꯣ꯫ ꯏꯔꯨ ꯃꯥꯏꯊꯔꯒ ꯙꯨꯞ ꯊꯥꯗꯣꯛ ꯂꯣꯏꯔꯦ ꯈꯣꯠ ꯇꯧꯔꯒ ꯀꯣꯟꯅ ꯉꯁꯤ ꯁꯥꯍꯜꯂꯒ ꯆꯥꯔꯒꯦ꯫ ꯔꯥꯡꯗꯩꯒ ꯂꯧꯊꯣꯛꯇꯦ ꯌꯦꯡꯉꯨꯅꯦ, ꯃꯅꯝ ꯅꯝꯃꯝꯃꯗꯤ ꯀꯃꯥꯏꯅ ꯇꯧꯗꯣꯏꯅꯣꯕ ꯁꯤꯕꯨ? ꯑꯗꯣ ꯍꯧꯖꯤꯛꯇꯨ ꯆꯥꯔꯒ ꯏꯔꯨ ꯊꯣꯛꯇꯧꯁꯨ ꯍꯨꯃꯥꯡ ꯅꯠꯇꯅꯤ꯫ ꯑꯗꯣ ꯍꯧꯖꯤꯛ ꯃꯌꯥꯝꯁꯦ ꯑꯩꯒꯤ ꯄꯥꯔꯁꯦꯜ ꯂꯥꯛꯄꯅꯦꯕꯅꯦ꯫ ꯄꯥꯔꯁꯦꯜꯁꯦ ꯌꯦꯡꯕꯤꯅ, ꯑꯁꯤ ꯌꯥꯝ ꯄꯤꯛ ꯄꯤꯛꯅꯗꯤ ꯎꯏ꯫ ꯑꯁꯤꯁꯦ ꯑꯩꯈꯣꯏ ꯃꯄꯥꯟ ꯁꯦꯒꯥꯏꯅꯒ ꯄꯨꯔꯛꯑ ꯃꯥꯜꯂꯦꯅꯦ꯫ ꯑꯁꯤꯁꯦ, ꯁꯤ ꯋꯥꯔꯤ ꯂꯤꯔꯗꯤꯀꯣ, ꯑꯩ ꯌꯥꯝ ꯅꯣꯛꯅꯤꯡꯒꯅꯤ꯫ ꯑꯩꯅ ꯐꯦꯁꯕꯨꯛꯁꯦ ꯍꯥꯡꯗꯣꯛꯄ, ꯑꯗꯨꯒꯩꯗꯤ ꯐ꯭ꯂꯤꯞꯀꯥꯔꯠꯁꯦ ꯍꯥꯡꯗꯣꯛꯄꯒꯅꯦ, ꯑꯁꯨꯝ ꯂꯧꯅꯤꯡꯉꯕ ꯌꯥꯝꯅꯅꯦ, ꯑꯩꯈꯣꯏꯒꯤ ꯕꯨද්ධꯒꯤ ꯁ꯭ꯇꯦꯆꯨꯗꯣ, ꯑꯗꯨꯗꯣ ꯌꯦꯡꯕꯤꯅꯔꯁꯤ ꯀꯃꯥꯏꯅ ꯇꯧꯔꯤꯅꯣ, ꯂꯧꯊꯣꯔꯛꯀꯦ꯫ ꯆꯦꯒꯤ ꯆꯦ ꯅꯠꯇꯦ ꯌꯦꯡꯉꯨꯅꯦ, ꯃꯊꯛꯁꯤꯗ ꯌꯣꯝꯁꯜꯂꯤꯕ ꯆꯦ ꯃꯌꯥꯝꯁꯤꯅꯕꯨ꯫ ꯂꯩꯔꯦ ꯕꯨද්ධꯒꯤ ꯁ꯭ꯇꯦꯆꯨꯁꯦ꯫ ꯌꯥꯝꯅ ꯑꯆꯧꯕꯕꯨꯗꯤ ꯅꯠꯇꯦꯗ, ꯃꯆꯥꯅꯤ꯫ ꯐꯖꯕꯅꯤ ꯌꯥꯝꯅ꯫ ꯑꯁꯤꯒꯗꯅꯦ ꯑꯣꯔꯦꯟꯖ ꯀꯂꯔꯅ ꯃꯥꯒꯤꯁꯤ ꯀ꯭ꯂꯣꯠ ꯏꯟꯕꯁꯦ ꯑꯃ ꯂꯩꯔꯦ, ꯑꯗꯨꯒꯩꯗꯤ ꯑꯃꯈꯛꯅꯦ ꯁ꯭ꯀꯥꯏ ꯕ꯭ꯂꯨꯒꯤꯗꯣ꯫ ꯁ꯭ꯀꯥꯏ ꯕ꯭ꯂꯨꯗꯨꯁꯨ ꯐꯖꯩ꯫ ꯑꯩꯅꯅꯦ ꯑꯣꯔꯦꯟꯖꯁꯤꯅ ꯌꯥꯝꯅꯅꯦ ꯑꯩꯈꯣꯏꯒꯤ ꯂꯥꯏꯠ ꯑꯣꯏꯕ ꯃꯥꯜꯂꯦ ꯍꯥꯏꯅ ꯑꯩꯅ ꯁꯤ ꯂꯧꯕꯅꯦꯕ꯫ ꯑꯩꯅ ꯁꯤꯗ ꯊꯝꯒꯦ ꯇꯧꯕ, ꯁ꯭ꯋꯥꯏ ꯃꯐꯝꯁꯤꯒꯗꯅꯦ꯫ ꯑꯁꯤꯗ ꯊꯝꯗꯣꯏꯅꯦ꯫ ꯑꯗꯣ ꯐꯖꯅ ꯔꯥꯡꯒꯁꯦ ꯂꯧꯊꯣꯛꯈꯤꯒꯦ ꯐꯖꯅ꯫ ꯐꯝꯃꯤꯗꯣ꯫ ꯐꯝꯗ꯭ꯔꯣ ꯁꯤꯕ? ꯐꯝꯃꯤꯅꯦ꯫ ꯐꯖꯅ ꯐꯝꯃꯤ꯫ ꯑꯗꯨꯒꯩꯗꯤ ꯑꯁꯤꯁꯤꯅ ꯑꯥꯔꯇꯤꯐꯤꯁꯦꯜꯒꯤ ꯑꯩꯈꯣꯏꯒꯤ ꯐ꯭ꯂꯥꯋꯔ ꯑꯗꯨꯃꯥꯏꯅ ꯇꯧꯕ ꯀꯩꯅꯣ ꯍꯥꯏꯇꯥꯔꯦꯅꯦ꯫ ꯁꯤ ꯂꯧꯊꯣꯔꯛꯈꯤꯒꯦ ꯁꯤꯁꯨ꯫ ꯎꯁꯦ꯫ ꯑꯩ ꯌꯥꯝ ꯄꯥꯝꯖꯅꯗꯤ ꯂꯧꯈꯤꯕꯅꯤ, ꯌꯦꯡ ꯇꯥꯔꯤ꯫ ꯑꯁꯤꯁꯦ ꯂꯣꯏꯅ ꯑꯣꯐꯔꯗꯅꯦ, ꯑꯁꯤꯒꯤ ꯕꯨꯙꯁꯤꯁꯨ ꯑꯩꯈꯣꯏꯒꯤ 181 ꯍꯥꯏꯅ ꯏꯌꯦꯕꯀꯣ, ꯑꯗꯣ 100ꯇ ꯑꯣꯐꯔ ꯂꯥꯛꯈꯤꯕ ꯃꯇꯝꯗ ꯑꯩꯅ ꯂꯩꯍꯧꯕꯅꯤ, 100ꯀ 2ꯗ꯫ ꯑꯗꯨꯒꯩꯗꯤ ꯑꯁꯤꯁꯤꯅ ꯂꯧꯈꯤꯗꯣ ꯀꯌꯥꯗꯅꯣ? 140ꯒ 7ꯂ ꯀꯩꯅꯣ ꯈꯪꯗꯦ꯫ ꯑꯁꯤꯁꯨ ꯐꯖꯅꯗꯤ ꯄꯦꯛꯇꯤ ꯇꯧꯔꯦ꯫ ꯃꯥ, ꯅꯥꯟꯊꯣꯛꯅꯒ ꯂꯥꯛꯏ꯫ ꯑꯣ, ꯅꯥꯟꯊꯣꯛꯄ ꯅꯠꯇ ꯃꯥꯜꯂꯦ, ꯄꯥꯟꯗꯣꯏ ꯃꯥꯜꯂꯦ꯫ ꯃꯆꯥ ꯃꯆꯥ ꯁ꯭ꯄꯦꯔꯣ ꯑꯅꯤꯈꯛ ꯌꯥꯎꯏ꯫ ꯏꯃꯥ, ꯀꯩꯅꯣꯗꯅ ꯑꯅꯤꯈꯛꯇꯪꯂꯣꯅꯦ ꯎꯠꯂꯤꯗꯨꯁꯨ꯫ ꯏꯃꯥ, ꯌꯥꯝ ꯄꯤꯛꯑꯦ ꯁꯤ ꯁ꯭ꯄꯦꯔꯣꯁꯤꯗꯤ꯫ ꯁ꯭ꯄꯦꯔꯣꯁꯤꯗꯤ ꯌꯥꯝ ꯄꯤꯛꯑꯦꯕ꯫ ꯈꯨꯠꯇ ꯌꯦꯡꯉꯨ꯫ ꯅꯨꯡꯗꯤ ꯅꯨꯡꯁꯤꯗ꯭ꯔꯥ? ꯁꯥꯏꯒ ꯇꯥꯏꯅꯦ꯫ ꯁꯥꯏꯒ ꯇꯥꯔꯗꯤ ꯌꯦꯡꯉꯨꯅꯦ, ꯐꯖꯗ꯭ꯔꯥ? ꯅꯨꯡꯁꯤꯗ꯭ꯔꯥ ꯁꯤꯕꯣ? ꯑꯩꯉꯣꯟꯗꯅ ꯎꯠꯄꯗꯨꯅ ꯀꯩꯅꯣ, ꯑꯣꯔꯦꯟꯖ ꯀꯂꯔꯒꯤ ꯎꯠꯂꯤꯅꯦ ꯑꯗꯣ ꯁꯦ꯫ ꯑꯩꯅꯒ ꯃꯥꯅ ꯁꯥꯏꯅꯦ ꯌꯦꯡꯉꯨꯅꯦ꯫ ꯀꯩꯁꯨ ꯂꯩꯕ ꯄꯣꯠꯇꯤ ꯅꯠꯇꯦ ꯁꯦ, ꯑꯩꯈꯣꯏꯒꯤ ꯋꯥꯏꯠ ꯁꯤꯃꯦꯟꯗꯨꯅ ꯑꯗꯨꯝ ꯇꯩꯁꯟꯕꯅꯤ ꯌꯦꯡꯉꯨ꯫ ꯑꯗꯣ ꯁꯤꯁꯨ ꯌꯥꯝ ꯄꯤꯛꯑꯝꯃꯤꯅꯦ꯫ ꯑꯗꯣ ꯁꯤꯗ ꯑꯁꯤꯁꯤꯅ ꯁꯨꯃꯥꯏꯅ ꯌꯨꯡꯁꯟꯗꯣꯏꯅꯤ꯫ ꯆꯪꯈ꯭ꯔꯦ꯫ ꯐꯖꯕ꯭ꯔꯥ ꯌꯦꯡꯉꯨ꯫ ꯑꯗꯨꯒ ꯑꯁꯤꯒꯤ ꯑꯁꯤꯒꯤ ꯃꯊꯛꯁꯤꯗ ꯁꯨꯃꯥꯏꯅ ꯁꯤ ꯁ꯭ꯄꯦꯔꯣꯁꯦ ꯇꯣꯡꯍꯟꯗꯣꯏꯅꯦꯕ꯫ ꯑꯗꯣ ꯈꯤꯇꯪ ꯐꯖꯅ ꯁꯦꯝꯈꯤꯒꯦ ꯁꯤꯁꯦ꯫ ꯍꯥ? ꯑꯦ, ꯃꯦꯈꯥꯏꯅꯨ, ꯏꯃꯥ꯫ ꯁ꯭ꯄꯦꯔꯣ ꯍꯥꯏꯌꯨ, ꯁ꯭ꯄꯦꯔꯣ꯫ ꯐꯦꯔꯣ꯫ चिकन है, चिकन। हट, चिकन है। अरे, चिकन है, बोलो, मैं बोलो। बाल काट। ꯍꯥ? मैं बाल काट, बाल। ꯆꯣ, ꯄꯄꯥ ꯂꯧꯊꯣꯛꯎꯔꯨ ꯆꯣ꯫ अरे, मम्मी। मम्मी। ꯑꯗꯣ ꯁꯤ ꯈꯔꯗꯤ ꯐꯟꯗꯣꯔꯛꯑꯦ꯫ ꯑꯩꯈꯣꯏꯒꯤ ꯁꯤꯒꯤ ꯆꯦꯔꯪꯁꯤꯅ ꯇꯥꯏꯠ ꯑꯣꯏꯅ ꯀꯤꯟꯁꯤꯜꯂꯛꯄꯅꯤꯅꯅꯦ, ꯁꯤꯁꯦ ꯈꯔ ꯆꯞꯁꯟꯅ ꯂꯩꯕ꯫ ꯑꯗꯣ ꯁꯤ ꯃꯅꯨꯡꯁꯤꯗ ꯑꯩꯈꯣꯏꯒꯤ ꯅꯨꯡ ꯈꯔ, ꯑꯩꯈꯣꯏꯒꯤ ꯃꯃꯥꯡꯗ ꯑꯩꯅ ꯑꯗꯒꯤ ꯅꯨꯡ ꯁꯨꯃꯥꯏꯅꯅꯦ ꯀꯂꯔ ꯇꯧꯁꯜꯂꯒ ꯑꯃꯨꯛ ꯁꯤꯗ ꯑꯃ ꯑꯅꯤ ꯍꯥꯞꯇꯥꯔꯦ, ꯅꯠꯇ꯭ꯔꯗꯤ ꯁꯤꯁꯦ ꯈꯔ ꯑꯩꯈꯣꯏ ꯄꯣꯠꯁꯦ ꯏꯖꯥꯡ ꯖꯥꯡꯕ ꯑꯗꯨꯃꯥꯏꯅ ꯇꯧꯋꯦꯕꯅꯦ꯫ ꯑꯗꯣ ꯁꯤꯗ ꯊꯝꯒꯦ꯫ ꯑꯩꯈꯣꯏꯒꯤ ꯃꯩꯁꯦ ꯌꯥꯝ ꯃꯝꯃꯤꯁꯦ ꯀꯩꯒꯤꯅꯣ? ꯑꯗꯨ ꯁꯤ ꯁ꯭ꯄꯦꯔꯣꯁꯤꯅ ꯑꯃ ꯃꯊꯛꯇ ꯑꯃ ꯃꯈꯥꯗ ꯇꯣꯡꯍꯜꯂꯁꯤꯔꯥ ꯌꯦꯡꯒꯦ ꯑꯩ ꯀꯔꯝꯕ ꯃꯑꯣꯡꯗ ꯐꯖꯒꯗꯒꯦ ꯍꯥꯏꯅ꯫ ꯁꯨꯃꯥꯏꯅ ꯁ꯭ꯄꯦꯔꯣꯁꯦ ꯃꯊꯛꯇ ꯑꯃ ꯃꯈꯥꯗ ꯑꯃ ꯇꯧꯕꯁꯤꯁꯨ ꯐꯗꯤ ꯐꯖꯩꯌꯦꯕꯀꯣ ꯃꯌꯥꯝ꯫ ꯑꯗꯨꯒ ꯃꯈꯥꯁꯤꯒꯗꯅꯦ ꯑꯩꯅꯅꯦ, ꯑꯩꯈꯣꯏꯒꯤ ꯁꯦ ꯕꯨꯙꯒꯤ ꯁ꯭ꯇꯦꯆꯨꯁꯦ ꯁꯨꯃꯥꯏꯅ ꯊꯝꯒꯦ ꯇꯧꯕꯅꯦꯕ꯫ ꯁꯨꯃꯥꯏꯅ ꯊꯝꯃꯗꯤ ꯎꯆꯦꯛꯁꯦ, ꯁ꯭ꯄꯦꯔꯣꯁꯦ ꯎꯒꯗ꯭ꯔꯥ? ꯁꯨꯃꯥꯏꯅ ꯊꯝꯃꯁꯨ ꯐꯕꯨꯗꯤ ꯐꯖꯩ꯫ ꯑꯗꯨꯏꯁꯨ ꯃꯊꯛꯇ ꯑꯗꯨꯝ ꯊꯝꯈ꯭ꯔꯒꯦ, ꯑꯅꯤꯃꯛ ꯄꯨꯟꯅ ꯂꯩꯖꯔꯅꯤ ꯁ꯭ꯄꯦꯔꯣꯁꯦ꯫ ꯑꯗꯨꯒ ꯑꯁꯤꯁꯤꯅ ꯁꯨꯃꯥꯏꯅ ꯊꯝꯒꯦ꯫ ꯁꯤꯒꯤ ꯃꯈꯥꯗ ꯑꯩꯈꯣꯏꯒꯤ ꯇꯥꯔ ꯌꯥꯎꯕꯁꯤꯅꯅꯦ ꯁꯨꯝ ꯆꯪꯉꯤ꯫ ꯁꯤꯅ ꯐꯔꯦ꯫ ꯑꯗꯨꯒꯩꯗꯤ ꯑꯃꯨꯛ ꯔꯥꯡꯁꯦ ꯂꯧꯊꯣꯛꯀꯦ꯫ ꯔꯥꯡꯁꯦ ꯂꯧꯊꯣꯛꯇ꯭ꯔꯒꯗꯤ ꯃꯣꯠꯇꯤ ꯃꯣꯠꯂꯣꯏꯗꯕ꯫ ꯔꯥꯡꯁꯦ ꯂꯧꯊꯣꯛꯀꯦꯗ ꯂꯧꯊꯣꯛꯇ꯭ꯔꯗꯤ ꯑꯃꯨꯛ ꯐꯖꯔꯣꯏ꯫ ꯑꯗꯨꯒꯩꯗꯤ ꯑꯁꯤꯒꯤ ꯂꯥꯏꯠꯁꯦ ꯑꯁꯤꯒꯗ ꯑꯩꯈꯣꯏꯒꯤ ꯐꯦꯔꯤ ꯂꯥꯏꯠꯇꯣ ꯑꯃꯨꯛ ꯍꯥꯞꯆꯤꯜꯂꯗꯤ ꯐꯖꯕꯅ ꯂꯣꯏꯔꯅꯤ꯫ ꯑꯗꯣ ꯌꯨꯝꯗꯒꯤ ꯂꯥꯛꯑꯒ ꯑꯣꯏꯅ ꯐꯦꯔꯤ ꯂꯥꯏꯠꯇꯣ ꯑꯣꯔꯗꯔ ꯇꯧꯔꯒꯦ꯫ ꯁꯤꯁꯦ ꯁꯨꯝ ꯍꯧꯖꯤꯛ ꯂꯩꯖꯔꯁꯅꯨ꯫ ꯑꯩꯈꯣꯏ ꯆꯦꯔꯪꯁꯦ ꯂꯧꯊꯣꯛꯈ꯭ꯔꯕꯅꯤꯅ ꯎꯐꯨꯟꯕꯨꯗꯤ ꯃꯣꯠꯀꯅꯤ ꯁꯦ꯫ ꯎꯐꯨꯟꯗꯤ ꯀꯟꯒꯅꯦꯕ꯫ ꯎꯐꯨꯟ ꯀꯟꯈ꯭ꯔꯖꯥꯠꯅꯤꯗ ꯑꯩꯈꯣꯏꯒꯤ ꯊꯣꯡꯒꯁꯦ ꯅꯨꯡꯇꯤꯒꯤ ꯁꯦꯡꯗꯣꯛꯇ꯭ꯔꯗꯤ ꯌꯥꯕ ꯎꯐꯨꯟ ꯌꯥꯝ ꯀꯜꯂꯦ꯫ ꯑꯗꯨ ꯁꯤꯅ ꯁꯨꯃꯥꯏꯅ ꯊꯝꯃꯒꯦ꯫ ꯑꯩ ꯐꯖꯅ ꯐꯝꯈ꯭ꯔꯦ꯫ ꯑꯩ ꯑꯄꯥꯝꯕꯗꯣ ꯊꯣꯛꯑꯦꯕ꯫ ꯁꯤ ꯐꯖꯔ ꯃꯥꯜꯂꯦ꯫ ꯃꯥ, ꯑꯩꯗꯤ ꯁꯤ ꯐꯤ ꯑꯣꯏ ꯃꯥꯜꯂꯦ ꯀꯥꯏꯅ ꯈꯜꯂꯨꯔꯦ ꯌꯦꯡꯉꯨꯅꯦ꯫ ꯁꯨꯝ ꯀꯂꯔ ꯊꯥꯖꯤꯟꯕꯤꯅꯤ ꯁꯦ꯫ ꯑꯁ, ꯁꯅꯥꯒꯤ ꯊꯕꯛ ꯂꯣꯏꯔꯕꯅꯤꯅ ꯏꯔꯨ ꯃꯥꯏꯊ ꯂꯣꯏꯔꯒ ꯈꯔ ꯐꯦꯟ ꯃꯈꯥ ꯐꯝꯃꯦ, ꯈꯤꯇꯪꯗꯤ ꯅꯦ ꯂꯥꯎꯔꯦ ꯏꯔꯨꯊꯣꯛ ꯂꯣꯏꯔꯕꯅꯤꯅꯅꯦ꯫ ꯑꯗꯣ ꯑꯩꯈꯣꯏ ꯄꯔꯨꯁꯦ ꯉꯁꯥꯏ ꯑꯩꯈꯣꯏꯒꯤ ꯃꯥꯃꯣꯁꯨ ꯂꯥꯛꯑꯝꯃꯦ, ꯃꯥꯃꯣ ꯍꯥꯏꯗꯣꯏꯔꯣ, ꯂꯥꯛꯑꯝꯃꯕꯅꯤꯅꯅꯦ, ꯏꯆꯦꯒꯤ ꯃꯆꯥꯅꯤꯄꯥꯗꯣ, ꯏꯆꯦ ꯃꯆꯥ, ꯏꯆꯥꯅꯤꯄꯥ ꯑꯅꯤꯅꯤ꯫ ꯑꯗꯣ ꯂꯥꯛꯑꯝꯃꯕꯅꯤꯅ, ꯃꯥꯁꯨ ꯑꯉꯥꯡꯅꯤꯅꯀꯣ, ꯃꯤ ꯂꯥꯛꯄ ꯍꯥꯏꯁꯦ ꯂꯥꯡꯅ ꯑꯗꯨꯝ ꯂꯩꯔꯦꯕ, ꯂꯥꯡꯅ ꯂꯩꯕ ꯇꯨꯝꯍꯧꯗ꯭ꯔꯦ꯫ ꯑꯗꯨꯗꯩ ꯃꯄꯥꯅ ꯑꯃꯨꯛ ꯉꯥꯏꯍꯥꯛ, ꯑꯩꯈꯣꯏ ꯃꯄꯥꯒꯤꯁꯨ ꯁꯨꯇꯤ ꯑꯣꯏꯔꯦ ꯍꯥꯏꯕꯅꯦ, ꯑꯗꯣ ꯃꯄꯥꯅ ꯉꯥꯏꯍꯥꯛ ꯁꯥꯟꯅꯕ ꯄꯨꯔꯨꯕꯗꯣ ꯑꯗꯤ ꯀꯩꯅꯣ ꯇꯧꯔꯦ, ꯇꯨꯝꯍꯧꯗ꯭ꯔꯦ, ꯃꯥ ꯇꯨꯝꯅꯤꯡꯉꯦ ꯃꯥ꯫ ꯕꯥꯕꯨ ꯀꯩ ꯆꯥꯒꯅꯤ? ꯁꯝꯄꯥ꯫ ꯍꯥ? ꯁꯝꯄꯥ꯫ ꯁꯝꯄꯥ ꯍꯥꯏ ꯀꯩꯅꯣ? ꯁꯃꯣꯁꯥ꯫ ꯁꯝꯁꯥ꯫ ꯀꯔꯤ ꯍꯥꯏꯕ? ꯑꯃꯨꯛꯀ ꯍꯥꯏꯔꯣ, ꯁꯃꯣꯁꯥ꯫ ꯁꯝꯄꯥ꯫ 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 ꯄꯔꯨ ꯁꯃꯣꯁꯥ ꯆꯥꯅꯤ ꯍꯥꯏ, ꯑꯗꯣ ꯑꯩ ꯉꯥꯏꯍꯥꯛꯇꯪ ꯐꯝꯃꯒ ꯀꯩꯅꯣ ꯇꯧꯒꯦ ꯇꯧꯕ꯫ ꯁꯃꯣꯁꯥꯗꯣ ꯀꯥꯕꯣꯛ ꯀꯥꯕꯣꯛ ꯁꯥꯍꯟꯗ꯭ꯔꯗꯤ ꯑꯃꯨꯛ, ꯍꯥꯏꯗꯤ ꯁꯥꯔꯗꯤ ꯍꯥꯎꯅꯦꯕ꯫ ꯑꯗꯣ ꯀꯥꯕꯣꯛ ꯀꯥꯕꯣꯛ ꯁꯥꯍꯜꯂ ꯆꯥ ꯈꯔ ꯊꯛꯑꯒ, ꯑꯗꯨꯒ ꯄꯦꯀꯤꯡ ꯇꯧꯕ ꯍꯧꯒꯠꯂꯅꯤ꯫ ꯆꯥꯛ ꯍꯤꯟꯖꯥꯡꯅꯦꯕ ꯉꯁꯥꯏꯒꯤ ꯈꯔ ꯂꯩꯔꯤꯕꯅꯦ꯫ ꯉꯁꯥꯏ ꯈꯔ ꯂꯩ ꯍꯥꯏꯁꯦ, ꯑꯩꯅ ꯉꯁꯥꯏ ꯏꯆꯥꯅꯨꯄꯥꯗꯣ ꯂꯥꯛꯄ ꯃꯇꯝꯗ ꯑꯩꯈꯣꯏꯒꯤ ꯃꯨꯛ ꯑꯃ ꯊꯣꯡꯉꯦ, ꯑꯗꯨꯒ ꯎꯁꯣꯏꯁꯦ ꯀꯪꯅ ꯃꯦꯠꯂꯦ, ꯑꯗꯨꯒ ꯑꯩꯗꯤ ꯑꯃꯅ ꯆꯤꯛꯀꯟꯁꯦ ꯀꯪꯅ ꯉꯧꯔꯒ ꯊꯣꯡꯉꯤꯅꯦ ꯍꯥꯏꯕꯅꯦ꯫ ꯑꯗꯣ ꯁꯨꯝ ꯃꯤ ꯂꯥꯛꯄꯅꯤꯅꯀꯣ, ꯈꯔ ꯍꯦꯟ ꯍꯦꯟꯅ ꯁꯨꯝ ꯊꯣꯡꯕꯅꯤꯅ ꯈꯔ ꯂꯩꯍꯧꯔꯦꯕ꯫ ꯑꯗꯨꯁꯨ ꯂꯩꯍꯧꯔꯤ꯫ ꯑꯗꯣ ꯍꯌꯦꯡ ꯆꯠꯇꯣꯏꯅꯤꯅ ꯀꯣꯝꯕ꯭ꯔꯦꯛꯁꯨ ꯂꯩꯔꯤ, ꯑꯩꯈꯣꯏ ꯎꯁꯣꯏꯁꯨ ꯂꯩꯔꯤ, ꯂꯐꯨ ꯊꯔꯣꯁꯨ ꯂꯩꯔꯤ꯫ ꯀꯣꯝꯕ꯭ꯔꯦꯛ ꯅꯠꯇꯦꯅꯦ, ꯏꯀꯥꯏꯊꯕꯤ ꯆꯨꯝꯃꯤꯅꯦ꯫ ꯏꯀꯥꯏꯊꯕꯤ, ꯑꯗꯩꯗꯤ ꯎꯁꯣꯏꯁꯨ, ꯂꯐꯨ ꯊꯔꯣꯁꯨ ꯂꯩꯔꯤ꯫ ꯑꯁꯦ ꯎꯁꯣꯏꯁꯦ ꯁꯣꯏꯗꯣꯛꯑ ꯁꯨꯝ ꯊꯝꯃꯝꯃꯒ ꯌꯥꯒꯗ꯭ꯔꯥ ꯀꯩꯅꯣ ꯈꯪꯗꯦ꯫ ꯄꯨꯝꯃꯟ ꯁꯣꯏꯕꯨꯝ ꯑꯣꯜꯂꯝꯃꯅꯤ꯫ ꯁꯣꯏꯕꯨꯝ ꯑꯣꯜꯂꯒ ꯑꯗꯨꯝ ꯊꯝꯃꯝꯕ ꯍꯥꯏꯗꯨꯅꯤ꯫ ꯍꯞꯇꯥꯃꯨꯛꯇꯅꯤ, ꯌꯥꯝꯅꯕꯨꯗꯤ ꯀꯨꯏꯅ ꯁꯥꯡꯅ ꯅꯠꯇꯦꯕ ꯑꯩꯈꯣꯏꯁꯨ ꯆꯠꯇꯣꯏꯁꯦꯅꯦ꯫ ꯑꯗꯣ ꯁꯨꯝ ꯊꯝꯃꯝꯃꯁꯤꯔ ꯀꯩꯅꯣ ꯈꯪꯗꯦ꯫ ꯑꯇꯩꯗꯤ ꯍꯤꯟꯖꯥꯡ ꯅꯥꯄꯤ ꯑꯇꯩꯗꯤ ꯀꯔꯤꯝꯗꯤ ꯂꯩꯇꯦꯗ꯫ ꯇꯣꯃꯦꯇꯣ ꯈꯔ ꯂꯩ, ꯑꯗꯨꯕꯨꯗꯤ ꯍꯧꯖꯤꯛ ꯆꯥꯊꯣꯛꯑꯅꯤ꯫ ꯑꯗꯨꯒꯩꯗꯤ ꯑꯗꯨꯃꯥꯏꯅ ꯁꯨꯝ ꯆꯥꯔꯅꯤ꯫ ꯑꯗꯣ ꯆꯥꯛ ꯍꯤꯟꯖꯥꯡꯗꯤ ꯌꯥꯝꯅ ꯊꯣꯡꯕꯩ, ꯆꯥꯛꯄꯨꯗꯤ ꯊꯣꯡꯒꯅꯤ, ꯍꯤꯟꯖꯥꯡ ꯌꯥꯝꯅ ꯊꯣꯡꯕꯒꯤ ꯃꯊꯧ ꯇꯥꯗ꯭ꯔꯕꯅꯤꯅꯀꯣ꯫ ꯅꯪ ꯏꯀꯥꯏꯊꯕꯤꯗꯣ ꯑꯃ ꯃꯥ ꯃꯦꯠꯆꯔꯅꯤ, ꯃꯥꯗꯤ ꯏꯀꯥꯏꯊꯕꯤꯗꯣ ꯌꯥꯝ ꯄꯥꯝꯖꯕꯅꯤꯅ ꯃꯥ ꯁꯨꯝ ꯍꯣꯠꯅꯖꯕꯅꯦꯕ꯫ ꯑꯗꯨꯒꯩꯗꯤ ꯍꯧꯖꯤꯛꯁꯦ ꯄꯦꯀꯤꯡ ꯇꯧꯕꯒꯤ ꯀꯩ ꯀꯩꯅꯣ ꯇꯧꯗꯣꯏꯁꯦ ꯈꯪꯗꯦ꯫ ꯍꯞꯇꯥꯃꯨꯛꯇ ꯆꯠꯇꯣꯏꯅꯤꯅ ꯄꯣꯠ ꯆꯩꯒ ꯌꯥꯝ ꯄꯨꯔꯔꯣꯏꯗ꯫ ꯑꯗꯩ ꯑꯩꯈꯣꯏ ꯏꯅꯦꯝꯕꯣꯛꯁꯨ ꯂꯣꯏꯅꯅ ꯂꯥꯛꯇꯣꯏꯅꯦꯕꯅꯦ꯫ ꯀꯩ ꯀꯩꯅꯣ ꯄꯣꯠꯇꯣ ꯕꯦꯒ ꯑꯝꯇꯪ ꯁꯨꯝ ꯑꯉꯥꯡꯒꯤꯗꯅꯦ ꯐꯤ ꯑꯌꯥꯝꯕ ꯇꯤꯡꯗꯨꯕ꯫ ꯑꯩꯈꯣꯏꯗꯤ ꯑꯩ ꯂꯤꯂꯤꯗꯨꯒ, ꯑꯩ ꯂꯤꯂꯤ ꯐꯤꯗꯨꯗꯅꯤ ꯄꯨꯗꯣꯏꯁꯦ꯫ ꯑꯗꯨꯒꯤꯗꯤ ꯑꯇꯩꯗꯤ ꯄꯨꯔꯔꯣꯏ, ꯑꯩꯒꯤ ꯑꯥꯗ ꯁꯨꯝ ꯂꯩꯔꯅꯤ꯫ ꯑꯗꯣ ꯁꯣꯅꯨꯒ ꯄꯔꯨꯒꯒꯤ ꯐꯤꯔꯣꯟꯗꯤ ꯈꯔ ꯆꯪꯉꯅꯤ꯫ ꯆꯪꯉꯅꯤ ꯍꯥꯏꯁꯨ, ꯀꯌꯥ ꯃꯣꯏ ꯗ꯭ꯔꯦꯁꯁꯦ ꯑꯅꯤ ꯑꯅꯤ, ꯑꯍꯨꯝ ꯑꯍꯨꯝ, ꯃꯔꯤ ꯃꯔꯤ ꯄꯨꯕꯤꯕ ꯍꯥꯏꯗꯨꯅꯤ꯫ ꯑꯩꯈꯣꯏ ꯑꯃꯨꯛ ꯆꯠꯂ ꯑꯃꯨꯛ ꯅꯣꯡ ꯆꯨꯔꯗꯤ ꯇꯣꯛꯑꯦ꯫ ꯅꯣꯡ ꯆꯨꯔꯗꯤ ꯑꯃꯨꯛ ꯐꯤ ꯃꯊꯧ ꯇꯥꯅꯦꯕ꯫ ꯑꯩꯈꯣꯏ ꯄꯔꯨꯁꯦ ꯃꯅꯥꯇꯣꯟꯗꯒ ꯌꯦꯡꯉꯨꯅꯦꯕ꯫ ꯃꯅꯥꯇꯣꯟ ꯌꯦꯡꯉꯨ, ꯍꯨꯃꯥꯡ ꯉꯥꯛꯇꯅꯤ, ꯎꯗ꯭ꯔꯦ꯫ ꯅꯪ ꯀꯩ ꯆꯥꯔꯛꯏꯅꯣ? ꯁꯤꯡꯒ꯭ꯔꯥ ꯊꯥꯗꯠꯂ ꯆꯥꯔꯛꯏꯔꯥ ꯀꯩꯅꯣꯝ ꯇꯧꯔꯤ ꯃꯥꯏꯁꯦ꯫ ꯁꯃꯣꯁꯥ ꯊꯥꯗꯠꯂ ꯆꯥꯔꯛꯏꯔ ꯅꯪ? ꯂꯥꯏꯔꯤꯛ ꯇꯧꯊꯣꯛꯈ꯭ꯔꯕ? ꯑꯩꯈꯣꯏ ꯄꯔꯨꯗꯤ ꯂꯥꯛꯄꯒ ꯏꯔꯨꯊꯣꯛꯑꯒ ꯃꯥ ꯂꯥꯏꯔꯤꯛꯀ ꯇꯧꯊꯣꯛ ꯂꯣꯏꯈ꯭ꯔꯦ꯫ ꯇꯤꯚꯤ ꯊꯥꯔꯣ ꯍꯥꯏꯅꯦ ꯑꯗꯨꯒ꯫ ꯍꯥ? ꯍꯥ? ꯅꯪ ꯂꯥꯏꯔꯤꯛ ꯇꯧꯊꯣꯛꯏꯗꯣ ꯌꯦꯡꯍꯜꯂꯣ ꯑꯗꯨꯗꯤ꯫ ꯏꯁꯩ ꯑꯝꯇ ꯁꯛꯇꯣꯛꯑꯣ, ꯕꯥꯕꯨ꯫ ꯏꯁꯩ ꯑꯝꯇ ꯁꯛꯇꯣ꯫ ꯃꯥꯜ ꯄꯤꯌꯦꯡꯒꯦ ꯑꯗꯨ ꯁꯛꯇꯣ꯫ ꯏꯁꯩ ꯑꯝꯇ ꯁꯛꯇꯣꯁꯦ꯫ ꯃꯥꯜ ꯄꯤꯌꯦ ꯍꯦ꯫ ꯌꯦꯡꯉꯨꯅꯦ꯫ ꯄꯔꯨ ꯍꯥꯏꯕ ꯇꯧꯕꯒ ꯄꯔꯨ ꯁꯦꯒꯥꯏꯔꯒ ꯆꯥꯔꯝꯃꯤ ꯌꯦꯡꯉꯨꯅꯦ꯫ ꯑꯩꯅ ꯁꯥꯍꯟꯒꯦ ꯇꯧꯔꯒ꯫ ꯑꯗꯣ ꯍꯧꯖꯤꯛ ꯑꯩꯒꯤ ꯑꯇꯥ ꯑꯅꯣꯏꯕꯁꯤꯗꯤꯕ, ꯑꯁꯤꯁꯦ ꯍꯣꯔꯦꯟ ꯀꯣꯟꯅ ꯆꯥꯛ ꯆꯥꯕ ꯃꯇꯝꯗ ꯑꯣꯏꯅ ꯇꯧꯔꯒꯦꯕ꯫ ꯑꯁꯤ ꯆꯥꯁꯤꯜꯂꯗꯤ ꯑꯃꯨꯛ ꯆꯥꯛ ꯆꯥꯕ ꯌꯥꯗꯕ꯭ꯔꯥ ꯀꯩꯅꯣ ꯈꯪꯗꯦ꯫ ꯁꯤꯗ ꯑꯣꯏꯅ ꯊꯝꯃꯒꯦ꯫ ꯄꯦꯟꯁꯦ ꯁꯤ ꯀꯨꯞꯁꯜꯂꯤꯁꯦ ꯊꯥꯎꯅꯦ꯫ ꯑꯁ, ꯑꯩꯅ ꯊꯥꯎꯅꯦ ꯀꯥꯎ ꯀꯥꯎꯅꯅꯦ ꯄꯨꯔꯤ ꯇꯥꯎꯕ ꯈꯨꯗꯤꯡꯒꯤ ꯑꯌꯨꯛꯇ ꯉꯁꯥꯏ ꯄꯨꯔꯤ ꯇꯥꯎ, ꯉꯔꯥꯡ ꯄꯨꯔꯤ ꯇꯥꯎꯕꯒꯤ ꯊꯥꯎ ꯈꯔ ꯍꯩꯖꯤꯜꯂ ꯊꯝꯕ꯫ ꯑꯗꯣ ꯉꯁꯤ ꯑꯃꯨꯛ ꯇꯥꯎꯔꯃꯤꯅ ꯑꯅꯤ ꯊꯣꯛꯅ ꯂꯩꯔꯦ ꯊꯥꯎꯁꯤꯁꯨ꯫ ꯁꯤ ꯐ꯭ꯔꯤꯖꯇ ꯁꯨꯝ ꯍꯥꯞꯆꯤꯜꯂ ꯊꯝꯃꯝꯃꯁꯤꯔ ꯀꯩꯅꯣ꯫ ꯁꯥꯏꯅꯦ꯫ ꯁꯥꯒꯠꯂꯦ꯫ ꯁꯥꯔꯦ ꯐꯖꯅ꯫ ꯁꯤꯅ ꯑꯩꯒꯤ ꯆꯥ꯫ ꯁꯥꯔꯁꯨ ꯍꯥꯏꯕ ꯆꯥꯗꯤ ꯊꯛꯇꯕ ꯌꯥꯗꯦ꯫ ꯆꯥꯁꯤ ꯌꯥꯝꯅ ꯉꯥꯎꯔꯦ꯫ ꯑꯗꯨꯒ ꯁꯤꯁꯤꯅ ꯑꯉꯥꯡꯒꯤ ꯁꯣꯁ ꯆꯥꯖꯔꯅꯤ ꯃꯣꯏꯅ꯫ ꯁꯪꯒꯣꯝ ꯂꯣꯏꯊꯣꯛꯈ꯭ꯔꯦ꯫ ꯕꯥꯕꯨ, ꯅꯪ ꯀꯣꯄꯤ ꯂꯧꯊꯣꯛꯈ꯭ꯔꯣ꯫ ꯕ꯭ꯂꯦꯛ, ꯕ꯭ꯂꯦꯛ, ꯅꯪ ꯀꯣꯄꯤ ꯂꯧꯊꯣꯛꯈ꯭ꯔꯣ꯫ ꯀꯣꯄꯤꯁꯦ ꯂꯧꯊꯣꯛꯈ꯭ꯔꯣ, ꯅꯪ ꯀꯣꯄꯤꯁꯦ ꯂꯧꯈ꯭ꯔꯣ꯫ ꯄꯔꯨ, ꯆꯂꯥ, ꯑꯝꯇ ꯆꯂꯥ꯫ ꯍꯣꯏ, ꯍꯣꯏ, ꯍꯣꯏ꯫ ꯌꯦꯡꯉꯦ, ꯄꯔꯨꯒꯤ ꯁꯃꯣꯁꯥ ꯈꯨꯆꯥꯁꯤ ꯌꯦꯡꯉꯨꯅꯦ, ꯀꯩꯅꯣꯅꯦ? ꯃꯅꯨꯡꯗ ꯑꯃꯨꯛ ꯍꯨꯈ꯭ꯔꯦ꯫ ꯌꯦꯡꯉꯦ, ꯌꯦꯡꯉꯨ, ꯌꯦꯡꯉꯦ꯫ ꯌꯦꯡꯉꯦ, ꯌꯦꯡꯉꯦ꯫ ये देखो। ꯅꯍꯥꯟ ꯀꯌꯥꯝ ꯆꯥꯎꯕ ꯑꯂꯨ? ꯑꯥꯂꯨ ꯃꯄꯨꯝꯒ ꯍꯥꯞꯆꯤꯜꯂꯤ ꯃꯥ ꯌꯦꯡꯉꯨꯅꯦ꯫ ꯇꯨꯝꯈ꯭ꯔꯦ ꯌꯦꯡꯉꯨꯅꯦ, ꯐꯨꯔꯤꯠꯀ ꯊꯥꯡꯒꯠꯂꯒ꯫ ꯑꯩꯅ ꯐꯤ ꯊꯨꯞꯄ ꯊꯨꯞꯄ ꯊꯝꯃꯝꯃꯤꯉꯩꯗ ꯃꯥꯅ ꯇꯨꯝꯈ꯭ꯔꯦ꯫ ꯅꯨꯡꯊꯤꯟ ꯇꯨꯝꯍꯧꯗ꯭ꯔꯕꯅꯤꯅ ꯃꯥ ꯐꯖꯅ ꯇꯨꯝꯊꯈ꯭ꯔꯦ꯫ ꯑꯗꯨꯒꯗꯤ ꯑꯩꯒꯤꯁꯨ ꯍꯧꯖꯤꯛ ꯐꯤꯔꯣꯟ ꯊꯨꯞꯄ ꯂꯣꯏꯔꯦ꯫ ꯑꯉꯥꯡꯁꯤꯡꯅ ꯌꯥꯝꯒꯗ꯭ꯔꯥ ꯍꯥꯏꯒꯅ ꯑꯩꯒꯤꯅ ꯍꯦꯟꯅ ꯌꯥꯝꯃꯦ꯫ ꯁꯤꯗ ꯑꯩꯒꯤꯁꯨ ꯌꯥꯝꯃꯦ ꯁꯨꯝ꯫ ꯑꯗꯣ ꯁꯨꯝ ꯍꯥꯞꯆꯜꯂꯕ ꯑꯩꯒꯤꯁꯨ ꯈꯔꯅꯦ꯫ ꯑꯗꯩꯗꯤ ꯁꯤꯅ ꯄꯔꯨꯒꯤ, ꯁꯤꯅ ꯁꯣꯅꯨꯒꯤ, ꯁꯤꯅ ꯃꯄꯥꯒꯤ꯫ ꯑꯗꯣ ꯍꯧꯖꯤꯛ ꯕꯦꯒꯁꯦ ꯃꯊꯛꯇꯒꯤ ꯄꯨꯊꯔꯛꯇ ꯌꯥꯔꯔꯣꯏ꯫ ꯁꯥꯕꯅ ꯂꯣꯏꯔꯦ꯫ ꯑꯇꯩꯁꯨ ꯋꯥꯠꯂꯤꯅꯦ꯫ ꯁꯦ ꯄꯣꯠ ꯆꯩ ꯍꯥꯞꯀꯗꯕ ꯄꯣꯠ ꯆꯩꯗꯤꯅꯦ ꯐꯤꯔꯣꯟꯒꯤꯗ ꯍꯥꯟꯅ ꯀꯩꯅꯣ ꯇꯧꯔꯦ꯫ ꯑꯗꯨꯒ ꯑꯇꯩ ꯀꯔꯤ, ꯑꯗꯨ ꯊꯝꯃꯣ, ꯑꯗꯨ ꯍꯌꯦꯡ ꯁꯦꯠꯅꯕꯅꯦ ꯑꯩꯒꯤ꯫ ꯁꯤꯗ ꯑꯣꯏꯅ ꯂꯣꯏ ꯆꯜꯂꯗꯤ ꯌꯥꯔꯦ꯫ ꯍꯟꯗꯛ ꯃꯉꯥꯏꯔꯦ ꯆꯠꯄꯁꯦ ꯐꯤ ꯂꯩꯁꯦ꯫ ꯆꯠꯄ ꯈꯨꯗꯤꯡꯒꯤ ꯐꯤ ꯕꯦꯒ ꯑꯅꯤ ꯑꯅꯤ ꯑꯍꯨꯝ ꯑꯍꯨꯝ ꯊꯟ ꯊꯟꯅ ꯂꯩꯕ꯫ ꯁꯤꯁꯤꯡꯁꯤꯅ ꯑꯃꯨꯛ ꯀꯗꯥꯏꯗ ꯍꯥꯞꯆꯤꯜꯂꯝꯗꯣꯏꯅꯣ? ꯑꯇꯣꯞꯄ ꯕꯦꯒ ꯑꯃꯗ ꯍꯥꯞꯆꯤꯜꯂꯝꯃꯒ, ꯑꯣ, ꯎꯄꯨꯗ ꯁꯨꯝ ꯍꯥꯞꯆꯤꯜꯂꯝꯃ ꯂꯣꯏꯔꯦꯗ꯫ ꯑꯂꯨꯝꯕ ꯐꯤ ꯅꯠꯇꯅꯤ, ꯁꯤꯔꯅꯤ꯫ ꯊꯟꯈ꯭ꯔꯦ, ꯀꯃꯥꯏꯅ ꯇꯧꯅꯤ? ꯁꯤ ꯋꯥꯠꯍꯧꯔꯦ꯫ ꯑꯃ ꯅꯪꯒꯟ ꯄꯣꯕꯤꯗꯨꯃꯨꯛ ꯄꯨꯊꯣꯔꯛꯇ ꯌꯥꯔꯔꯣꯏ꯫ ꯀꯣꯜꯒꯦꯠꯇꯤ? ꯕꯦꯒ ꯑꯃ ꯔꯦꯗꯤ ꯑꯣꯏꯔꯦ꯫ ꯑꯗꯨꯒ ꯑꯩꯗꯤ ꯁꯤ ꯕꯦꯒꯁꯤꯃꯁꯨ ꯄꯨꯗ ꯌꯥꯔꯣꯏꯗꯣꯔꯤ꯫ ꯄꯣꯠ ꯀꯩꯁꯨ ꯂꯩꯇꯦ ꯍꯥꯏꯅ ꯍꯥꯏꯔꯒ ꯁꯨꯝ ꯊꯣꯛꯂꯛꯄ ꯂꯦꯞꯇꯦꯅꯦ꯫ ꯍꯞꯇꯥꯃꯨꯛꯀꯤꯇꯅꯦ ꯍꯥꯏꯔꯁꯨ ꯁꯨꯝ ꯂꯦꯞꯇꯦ ꯊꯣꯛꯄ꯫ ꯑꯗꯨꯒꯩꯗꯤ ꯁꯤꯗꯩ ꯁꯥꯕꯣꯟ ꯑꯃ ꯑꯅꯤꯈꯛꯀ ꯍꯥꯞꯆꯤꯜꯂꯅꯤ꯫ ꯑꯗꯨꯒꯩꯗꯤ ꯑꯗꯩꯗꯤ ꯀꯩꯅꯣ, ꯄꯔꯨ ꯍꯧꯒꯠꯂꯦ꯫ ꯑꯁꯤ ꯕꯦꯒ ꯍꯥꯞꯄꯔꯣꯏꯗ꯭ꯔꯣ? ꯃꯥꯁꯦ ꯑꯃꯨꯛ ꯐꯦꯟ ꯑꯣꯏꯅ ꯁꯦꯝꯅ ꯂꯩꯈ꯭ꯔꯦ, ꯐꯦꯟ ꯌꯨꯝꯗ ꯄꯨꯗꯣꯔꯦ꯫ ꯁꯤꯗꯗꯤ ꯑꯩꯈꯣꯏ ꯌꯨꯝꯁꯦ, ꯑꯩꯈꯣꯏꯒꯤ ꯔꯨꯝꯁꯦ ꯂꯣꯏꯅ ꯃꯄꯨꯅ ꯐꯦꯟ ꯂꯣꯏꯅ ꯄꯤꯔꯕꯅꯤꯅ ꯑꯩꯈꯣꯏ ꯍꯥꯟꯅ ꯑꯥꯒꯤꯁꯨ ꯌꯥꯎꯔꯛꯄ ꯂꯩꯕ, ꯑꯁꯤ ꯌꯨꯝꯗ ꯄꯨꯅꯕ ꯍꯥꯏꯅ ꯇꯧꯔꯤ꯫ ꯑꯗꯨꯒꯤ ꯃꯁꯥꯁꯤꯡꯗꯨꯅ ꯀꯥꯏꯗꯅꯣ ꯊꯝꯃꯤꯗꯨꯅꯣ ꯈꯪꯗꯦ꯫ ꯍꯥ? ꯂꯣꯏꯔꯦ, ꯑꯩꯈꯣꯏꯒꯤ ꯍꯌꯦꯡ ꯄꯨꯅꯕꯒꯤ ꯄꯣꯠ ꯄꯦꯛ ꯇꯧꯕ ꯂꯣꯏꯔꯦ꯫ ꯄꯦꯛ ꯇꯧꯕ ꯂꯣꯏꯔꯦ꯫ ꯐꯤ ꯈꯔꯗꯤ ꯋꯥꯠꯂꯦꯕꯅꯦ, ꯕꯥꯊꯔꯨꯝꯗ ꯇꯤꯡꯉꯤ꯫ ꯑꯁꯤꯅ ꯍꯌꯦꯡ ꯁꯨꯔꯒ ꯀꯪꯉꯒ ꯈꯔ ꯍꯥꯞꯆꯤꯜꯂꯅꯤ, ꯑꯗꯨꯒ ꯂꯣꯏꯔꯦ꯫ ꯄꯦꯛ ꯇꯧ ꯂꯣꯏꯔꯕꯅꯤꯅ ꯍꯧꯖꯤꯛ ꯑꯩꯁꯨ ꯆꯥꯛ ꯏꯟꯖꯥꯡ ꯊꯣꯡꯅꯕ ꯇꯧꯔꯒꯦ꯫ ꯆꯥꯛ ꯍꯤꯟꯖꯥꯡꯕꯨꯗꯤ ꯊꯣꯡꯉꯔꯣꯏ꯫ ꯁꯤꯃꯨꯛ ꯑꯩꯒ ꯁꯣꯅꯨꯒ ꯆꯥꯎꯔꯅꯤ꯫ ꯇꯟꯁꯦ ꯍꯧꯖꯤꯛ ꯉꯁꯥꯏꯒꯤ ꯑꯇꯣꯠꯄꯗꯨꯅꯦꯕ꯫ ꯄꯔꯨꯒ ꯃꯄꯥꯒꯗꯤ ꯃꯨꯛ ꯊꯣꯡꯕꯒ, ꯑꯗꯨꯒ ꯑꯩꯗꯤ ꯁꯤ ꯆꯤꯛꯀꯟ ꯑꯉꯧꯕꯁꯤꯒ ꯆꯥꯈ꯭ꯔꯦ꯫ ꯑꯩꯒ ꯁꯣꯅꯨꯒꯅ ꯁꯤ ꯇꯟꯁꯦ ꯆꯥꯔꯅꯤ꯫ ꯑꯩꯗꯤ ꯁꯤꯡꯔꯥ ꯆꯥꯁꯜꯂꯨꯕꯩ ꯄꯨꯛꯀ ꯄꯤꯛ ꯊꯟꯅ ꯂꯩꯔꯦ꯫ ꯁꯤ ꯂꯥꯛꯑꯣꯁꯦ, ꯁꯥꯔꯒ ꯑꯩ ꯑꯃꯈꯛ ꯆꯥꯔꯒꯦ, ꯅꯪ ꯑꯅꯤꯈꯛ ꯆꯥꯔꯣ꯫ ꯑꯩꯈꯣꯏ ꯁꯣꯅꯣ ꯌꯦꯡꯉꯨ꯫ ꯆꯤꯛꯀꯟ ꯊꯣꯡꯕ ꯑꯣꯏꯔꯗꯤꯕ, ꯄꯨꯈꯝꯁꯤꯗ ꯅꯞꯅ ꯂꯩꯔꯁꯨꯅꯦ, ꯃꯥ ꯑꯗꯨ ꯀꯩꯅꯣ ꯇꯧꯅꯕ ꯆꯥꯈꯤꯅꯦꯕ꯫ ꯑꯣꯛꯅꯕ ꯁꯨꯝ ꯆꯥꯈꯤꯅꯦꯕ꯫ ꯑꯗꯨꯒ ꯑꯇꯣꯞꯄ ꯍꯤꯟꯖꯥꯡꯒ ꯑꯣꯏꯔꯗꯤ ꯃꯍꯤ ꯖꯣꯔꯣꯡ ꯖꯣꯔꯣꯡ ꯃꯊꯧ ꯇꯥꯏ꯫ ꯆꯤꯛꯀꯟ ꯊꯣꯡꯕ ꯑꯣꯏꯔꯗꯤ ꯈꯤꯇꯪꯇꯅ ꯑꯣꯏ ꯃꯥ꯫ ꯃꯌꯥꯝ, ꯆꯤꯛꯀꯟꯒ ꯄꯣꯔꯛꯀ꯫ ꯆꯤꯛꯀꯟꯒ ꯄꯣꯔꯛ꯫ ꯑꯗꯣ ꯃꯌꯥꯝ, ꯊꯕꯛꯁꯨ ꯂꯣꯏꯁꯤꯜꯂꯛꯑꯕꯅꯦ꯫ ꯍꯧꯖꯤꯛ ꯐꯦꯡꯗꯣꯛ ꯈꯣꯠꯇꯣꯛꯄ ꯂꯣꯏꯔꯒ ꯍꯤꯞꯄꯅꯤ꯫ ꯑꯗꯣ ꯚꯤꯗꯤꯑꯣꯁꯤꯁꯨ ꯉꯁꯤꯒꯤꯗꯤ ꯃꯇꯥꯡꯁꯦ ꯂꯣꯏꯁꯤꯟꯖꯔꯒꯦ꯫